ꯀꯪꯂꯩ ꯊꯧꯋꯥꯟꯕꯨ ꯌꯦꯡꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯉꯁꯤ ꯃꯦ 18, ꯀꯥꯂꯦꯟꯒꯤ 11ꯅꯤ ꯄꯥꯟꯕ ꯊꯥꯡꯖ ꯅꯨꯃꯤꯠꯀꯤ ꯃꯔꯨꯑꯣꯏꯕ ꯄꯥꯎ ꯈꯔ ꯃꯤꯌꯥꯝꯗ ꯄꯤꯖꯔꯤ꯫ ꯖꯤꯔꯤ ꯇꯨꯔꯦꯜꯗ ꯀꯨꯀꯤ ꯑꯁꯤꯕ ꯑꯃ ꯇꯥꯎꯊꯔꯛꯈ꯭ꯔꯦ꯫ ꯂꯥꯏꯔꯕ ꯃꯤꯌꯥꯝꯗ ꯐꯪꯍꯟꯒꯗꯕ ꯆꯦꯡ ꯀꯦꯞ ꯑꯦꯟ.ꯄꯤ.ꯗꯤꯒꯤ ꯑꯣꯐꯤꯁꯤꯌꯦꯜꯁꯤꯡꯒ ꯀꯟꯇ꯭ꯔꯦꯛꯇꯔꯒ ꯃꯥꯟꯅꯔꯒ ꯕ꯭ꯂꯦꯛ ꯃꯥꯔꯀꯦꯠꯇ ꯊꯥꯗꯣꯛꯂꯦ꯫ ꯃꯤꯌꯥꯝꯅ ꯆꯦꯡ ꯐꯪꯗꯕꯒꯤ ꯑꯋꯥꯕ ꯃꯥꯌꯣꯛꯅꯔꯦ꯫ ꯋꯥꯡꯖꯤꯡ ꯇꯦꯟꯊꯥꯗꯁꯨ ꯅꯞꯁꯥꯒꯤ ꯆꯦꯡ ꯐꯪꯍꯟꯕꯤꯌꯨ ꯍꯥꯏꯅ ꯃꯤꯌꯥꯝꯅ ꯈꯣꯡꯖꯪ ꯆꯪꯁꯤꯟꯈ꯭ꯔꯦ꯫ ꯑꯋꯥꯠꯄꯇꯅ ꯊꯜꯂꯕ ꯕꯥꯜ ꯃꯨꯀꯨꯟꯗꯣ ꯗꯦ ꯃ꯭ꯌꯨꯖꯤꯛ ꯀꯣꯂꯦꯖꯀꯤ ꯃꯍꯩꯔꯣꯏꯁꯤꯡꯅ ꯈꯣꯡꯖꯪ ꯆꯪꯁꯤꯜꯂꯛꯀꯗꯧꯔꯤ꯫ ꯗ ꯍꯤꯟꯗꯨ ꯄꯥꯎꯆꯦꯅ ꯁꯦꯟꯇꯔ ꯑꯃꯗꯤ ꯁ꯭ꯇꯦꯠ ꯂꯩꯉꯥꯛꯄꯨ ꯃꯤꯡꯆꯠ ꯊꯤꯍꯜꯂꯦ꯫ ꯁ꯭ꯇꯦꯠꯁꯤꯗ ꯈꯨꯟꯗꯥꯔꯤꯕ ꯐꯨꯔꯨꯞꯁꯤꯡꯒꯤ ꯃꯔꯛꯇ ꯑꯆꯥꯟ ꯃꯤꯔꯥꯏ ꯅꯥꯏꯅ ꯌꯦꯡꯕ ꯑꯃꯗꯤ ꯊꯕꯛ ꯇꯧꯕ ꯂꯩꯇꯦ ꯍꯥꯏꯅ ꯃꯅꯤꯄꯨꯔ ꯂꯩꯉꯥꯛꯅ ꯁꯦꯡꯗꯣꯔꯛꯂꯤ꯫ ꯑꯃꯁꯨꯡ ꯍꯩꯔꯣꯛꯇ ꯂꯩꯕ ꯀ꯭ꯂꯕ ꯂꯣꯏꯅꯃꯛ ꯆꯦꯟꯅꯍꯟꯕ ꯂꯥꯏꯕꯛ ꯊꯤꯕꯅꯤ ꯍꯥꯏꯅ ꯀ꯭ꯂꯕ ꯑꯍꯨꯝꯅ ꯁꯦꯡꯗꯣꯔꯛꯂꯤ꯫ ꯄꯥꯎꯁꯤꯡ ꯃꯆꯥ ꯈꯥꯏꯅ ꯃꯤꯌꯥꯝꯗ ꯄꯥꯎꯗꯝꯖꯔꯤ꯫ ꯍꯧꯈꯤꯕ ꯃꯦ 14ꯒꯤ ꯅꯨꯃꯤꯗꯥꯡꯗꯒꯤ ꯊꯤꯕ ꯈꯪꯗꯅ ꯂꯩꯔꯛꯈꯤꯕ ꯀꯨꯀꯤ ꯅꯍꯥ ꯑꯃꯒꯤ ꯑꯁꯤꯕ ꯍꯛꯆꯥꯡ ꯉꯁꯤ ꯖꯤꯔꯤ ꯇꯨꯔꯦꯜ ꯃꯔꯤꯜꯒꯤ ꯃꯨꯖꯣꯟꯗ ꯐꯪꯈ꯭ꯔꯦ꯫ ꯁꯤꯅ ꯐꯪꯈꯤꯕ ꯃꯤꯑꯣꯏ ꯑꯗꯨꯒꯤ ꯃꯃꯤꯡꯅ ꯁꯩꯒꯧꯂꯦꯟ ꯆꯤꯡꯁꯣꯟ ꯑꯦꯂꯥꯏꯁ ꯕꯣꯛ ꯆꯤꯡꯁꯣꯟ, ꯆꯍꯤ 21, ꯑꯄꯣꯛꯄ ꯁꯥꯏꯈꯣꯂꯦꯠ ꯆꯤꯡꯁꯣꯟ ꯀꯧꯏ, ꯁꯥꯏꯇꯣꯟ ꯚꯤꯂꯦꯖꯇꯒꯤꯅꯤ꯫ ꯃꯤꯑꯣꯏ ꯑꯁꯤ ꯃꯦ 14ꯒꯤ ꯅꯨꯃꯤꯗꯥꯡꯗꯒꯤ ꯃꯐꯝ ꯈꯪꯗꯅ ꯊꯤꯕ ꯐꯪꯗꯅ ꯂꯥꯛꯄꯗꯒꯤ ꯀꯨꯀꯤ ꯏꯟꯄꯤ ꯖꯤꯔꯤꯕꯥꯝ ꯑꯃꯁꯨꯡ ꯇꯃꯦꯡꯂꯣꯡꯒꯤ ꯄ꯭ꯔꯁꯤꯗꯦꯟꯠ ꯖꯥꯃꯤꯟꯊꯥꯡ ꯆꯤꯡꯁꯣꯟꯅ ꯁꯣꯁꯤꯌꯦꯜ ꯃꯤꯗꯤꯌꯥꯒꯤ ꯈꯨꯠꯊꯥꯡꯗ ꯃꯍꯥꯛꯄꯨ ꯐꯪꯅꯅꯕ ꯍꯣꯠꯅꯕꯗ ꯃꯇꯦꯡ ꯄꯥꯡꯕꯤꯌꯨ ꯍꯥꯏꯅ ꯑꯄꯤꯜ ꯇꯧꯗꯨꯅ ꯂꯥꯛꯈꯤꯕꯅꯤ꯫ ꯑꯗꯨꯅꯤ ꯃꯇꯧ ꯀꯔꯝꯅ ꯁꯤꯔꯝꯂꯤꯕꯅꯣ ꯍꯥꯏꯕꯒꯤ ꯍꯧꯖꯤꯛ ꯐꯥꯎꯕ ꯆꯞ ꯆꯥꯕ ꯈꯪꯕ ꯉꯝꯗ꯭ꯔꯤ꯫ ꯄ꯭ꯔꯙꯥꯟ ꯃꯟꯇ꯭ꯔꯤ ꯒꯔꯤꯕ ꯀꯜꯌꯥꯟ ꯑꯟꯅ ꯌꯣꯖꯅꯥ, ꯄꯤ.ꯑꯦꯝ.ꯖꯤ.ꯀꯦ.ꯑꯦ.ꯋꯥꯏꯒꯤ ꯃꯈꯥꯗ ꯂꯥꯏꯔꯕꯁꯤꯡꯗ ꯂꯦꯝꯅ ꯄꯤꯒꯗꯕ ꯆꯦꯡ ꯃꯅꯤꯄꯨꯔꯒꯤ ꯃꯐꯝ ꯑꯌꯥꯝꯕꯗ ꯐꯪꯗꯕꯒ ꯂꯣꯏꯅꯅ ꯆꯤꯡꯒꯤ ꯗꯤꯁꯇ꯭ꯔꯤꯛ ꯑꯅꯤ, ꯍꯥꯏꯕꯗꯤ ꯅꯣꯅꯦ ꯑꯃꯁꯨꯡ ꯇꯃꯦꯡꯂꯣꯡ ꯗꯤꯁꯇ꯭ꯔꯤꯛꯀꯤ ꯑꯣꯏꯅꯗꯤ ꯀꯦꯞ ꯑꯦꯟ.ꯄꯤ.ꯗꯤꯒꯤ ꯑꯣꯐꯤꯁꯤꯌꯦꯜ ꯈꯔꯒ ꯀꯟꯇ꯭ꯔꯦꯛꯇꯔꯒ ꯃꯥꯟꯅꯔꯒ ꯕ꯭ꯂꯦꯛꯇ ꯌꯣꯟꯊꯣꯛꯄꯗꯒꯤ ꯐꯪꯅꯗ꯭ꯔꯦ ꯍꯥꯏꯔꯤ꯫ ꯊꯧꯑꯣꯡ ꯑꯁꯤ ꯕꯦꯅꯤꯐꯤꯁꯔꯁꯤꯡ ꯑꯗꯨꯒꯤ ꯐꯪꯐꯝ ꯊꯣꯛꯄ ꯍꯛꯁꯤꯡ ꯑꯗꯨ ꯃꯠꯄꯅꯤ ꯍꯥꯏꯅ Movement for People's Right Forum ꯃꯅꯤꯄꯨꯔꯅ ꯐꯣꯡꯗꯣꯔꯛꯂꯤ꯫ ꯐꯣꯔꯝ ꯑꯁꯤꯅ ꯍꯥꯏ, ꯄꯤ.ꯑꯦꯝ.ꯖꯤ.ꯀꯦ.ꯋꯥꯏ.ꯑꯦꯒꯤ ꯁ꯭ꯀꯤꯝ ꯑꯁꯤ ꯆꯍꯤ ꯑꯁꯤꯒꯤ ꯖꯅꯋꯥꯔꯤꯗꯒꯤ ꯍꯧꯔꯒ ꯆꯍꯤ 5ꯒꯤ ꯑꯣꯏꯅ ꯂꯩꯕꯥꯛ ꯑꯁꯤꯒꯤ ꯕꯦꯅꯤꯐꯤꯁꯔꯤ ꯀ꯭ꯔꯣꯔ 81.35ꯗ ꯂꯦꯞꯇꯅ ꯐꯪꯍꯜꯂꯒꯅꯤ ꯍꯥꯏꯅ ꯂꯥꯎꯊꯣꯛꯈ꯭ꯔꯕꯅꯤ꯫ ꯃꯥꯂꯦꯝꯗ ꯈ꯭ꯋꯥꯏꯗꯒꯤ ꯆꯥꯎꯕ ꯁꯣꯁꯤꯌꯦꯜ ꯋꯦꯜꯐꯤꯌꯔ ꯁ꯭ꯀꯤꯝ ꯑꯁꯤ ꯂꯩꯕꯥꯛ ꯑꯁꯤꯒꯤ ꯃꯤꯌꯥꯝꯗ ꯐꯨꯗ ꯑꯃꯁꯨꯡ ꯅ꯭ꯌꯨꯇ꯭ꯔꯤꯁꯟꯒꯤ ꯁꯦꯀ꯭ꯌꯨꯔꯤꯇꯤ ꯑꯗꯨ ꯐꯪꯍꯟꯅꯕꯒꯤꯗꯃꯛꯇ ꯁꯦꯟꯇꯔꯅ ꯂꯧꯈꯤꯕ ꯏꯇꯤꯍꯥꯁꯤꯛ ꯑꯣꯏꯕ ꯈꯣꯡꯊꯥꯡ ꯑꯃꯅꯤ꯫ ꯄ꯭ꯔꯣꯒ꯭ꯔꯥꯝ ꯑꯁꯤ ꯅꯦꯁꯅꯦꯜ ꯐꯨꯗ ꯁꯦꯀ꯭ꯌꯨꯔꯤꯇꯤ ꯑꯦꯛꯀꯤ ꯃꯈꯥꯗ ꯑꯈꯟꯅꯕ ꯄꯥꯏꯈꯠꯄꯅꯤ꯫ ꯃꯁꯤꯒ ꯃꯥꯟꯅꯕ ꯃꯈꯜꯒꯤ ꯁ꯭ꯀꯤꯝ ꯑꯃꯁꯨꯡ ꯄꯣꯂꯤꯁꯤ ꯀꯌꯥ ꯃꯅꯤꯄꯨꯔꯗ ꯆꯤꯐ ꯃꯤꯅꯤꯁꯇꯔ ꯑꯦꯟ ꯕꯤꯔꯦꯟꯒꯤ ꯂꯩꯉꯥꯛꯅ ꯍꯧꯗꯣꯛꯇꯨꯅ ꯆꯤꯡ ꯑꯃꯁꯨꯡ ꯇꯝ ꯑꯅꯤꯃꯛꯀꯤ ꯃꯔꯛꯇ ꯂꯩꯔꯤꯕ ꯈꯦꯠꯅꯕ ꯑꯗꯨ ꯍꯟꯊꯍꯟꯅꯕ ꯍꯣꯠꯅꯗꯨꯅ ꯂꯥꯛꯈꯤꯕꯅꯤ꯫ ꯑꯗꯨꯕꯨ ꯆꯤꯐ ꯃꯤꯅꯤꯁꯇꯔꯅ ꯊꯋꯥꯏ ꯌꯥꯎꯅ ꯍꯣꯠꯅꯔꯕꯁꯨ ꯃꯕꯨꯛ ꯁꯦꯡꯗꯕ ꯁ꯭ꯇꯦꯠ ꯂꯩꯉꯥꯛꯀꯤ ꯑꯣꯐꯤꯁꯤꯌꯦꯜ ꯈꯔꯒ ꯇ꯭ꯔꯥꯟꯁꯄꯣꯔꯠ ꯀꯟꯇ꯭ꯔꯦꯛꯇꯔ ꯈꯔꯒ ꯂꯧꯇꯨꯅꯔꯒ ꯂꯥꯏꯔꯕ ꯃꯤꯌꯥꯝꯗ ꯐꯪꯍꯟꯒꯗꯕ ꯆꯦꯡ ꯕ꯭ꯂꯦꯛ ꯃꯥꯔꯀꯦꯠꯇ ꯑꯣꯏꯅ ꯊꯥꯗꯣꯛꯂꯦ꯫ ꯃꯁꯤꯅ ꯃꯔꯝ ꯑꯣꯏꯔꯒ ꯅꯣꯅꯦ ꯑꯃꯁꯨꯡ ꯇꯃꯦꯡꯂꯣꯡ ꯗꯤꯁꯇ꯭ꯔꯤꯛꯀꯤ ꯂꯥꯏꯔꯕ ꯃꯤꯌꯥꯝ ꯃꯁꯥ ꯃꯁꯥꯒꯤ ꯐꯪꯐꯝ ꯊꯣꯛꯄ ꯍꯛ ꯐꯪꯕ ꯉꯝꯗ꯭ꯔꯦ ꯍꯥꯏꯔꯤ꯫ ꯀꯨꯝꯖꯥ 2023ꯒꯤ ꯖꯨꯂꯥꯏ ꯑꯃꯁꯨꯡ ꯅꯕꯦꯝꯕꯔ ꯊꯥꯗꯒꯤ ꯍꯧꯔꯒ ꯆꯠꯂꯤꯕ ꯆꯍꯤ ꯑꯁꯤꯒꯤ ꯐꯦꯕ꯭ꯔꯨꯋꯥꯔꯤꯒꯤ ꯃꯦ ꯊꯥꯗꯒꯤ ꯆꯤꯡꯒꯤ ꯗꯤꯁꯇ꯭ꯔꯤꯛꯁꯤꯡꯗ PMGKAYꯒꯤ ꯃꯈꯥꯗ ꯐꯪꯒꯗꯕ ꯆꯦꯡ ꯃꯈꯜ ꯑꯃꯠꯇ ꯐꯪꯕ ꯉꯝꯗ꯭ꯔꯤ꯫ ꯑꯁꯤꯒꯨꯝꯕ ꯃꯕꯨꯛ ꯁꯦꯡꯗꯕ ꯂꯩꯉꯥꯛꯀꯤ ꯑꯣꯐꯤꯁꯤꯌꯦꯜ ꯑꯃꯁꯨꯡ ꯇ꯭ꯔꯥꯟꯁꯄꯣꯔꯠ ꯀꯟꯇ꯭ꯔꯦꯛꯇꯔꯁꯤꯡꯒꯤ ꯃꯊꯛꯇ ꯄꯥꯜꯂꯤꯕ ꯂꯩꯉꯥꯛ ꯑꯁꯤꯅ ꯃꯤꯠꯌꯦꯡ ꯆꯪꯗꯨꯅ ꯐꯤꯕꯝ ꯑꯁꯤ ꯍꯦꯟꯅ ꯂꯨꯁꯤꯟꯗ꯭ꯔꯤꯉꯩꯗ ꯊꯕꯛ ꯂꯧꯈꯠꯐꯝ ꯊꯣꯛꯏ ꯍꯥꯏꯅ ꯐꯣꯔꯝ ꯑꯁꯤꯅ ꯐꯣꯡꯗꯣꯔꯛꯂꯤ꯫ ꯅꯥꯀꯜ ꯑꯃꯔꯣꯝꯗ ꯋꯥꯡꯖꯤꯡ ꯇꯦꯟꯊꯥꯗ ꯅꯞꯁꯥꯒꯤ ꯆꯦꯡ ꯐꯪꯍꯟꯕꯤꯌꯨ ꯍꯥꯏꯅ ꯃꯤꯌꯥꯝꯅ ꯐꯣꯡꯗꯣꯛꯈ꯭ꯔꯦ꯫ ꯍꯧꯈꯤꯕ ꯃꯦ 5ꯗ ꯁꯤꯠꯈꯤꯕ ꯂꯦꯟ ꯌꯥꯎꯕ ꯑꯀꯟꯕ ꯅꯣꯡꯂꯩ ꯅꯨꯡꯁꯤꯠ ꯑꯗꯨꯅ ꯆꯥꯎꯅ ꯑꯃꯥꯡ ꯑꯇꯥ ꯃꯥꯌꯣꯛꯅꯍꯜꯂꯤꯕ ꯊꯧꯕꯥꯜ ꯗꯤꯁꯇ꯭ꯔꯤꯛꯀꯤ ꯋꯥꯡꯖꯤꯡ ꯇꯦꯟꯊꯥ ꯀꯦꯟꯗ꯭ꯔꯒꯤ ꯃꯤꯌꯥꯝꯒꯤ ꯑꯋꯥꯕ ꯌꯦꯡꯕꯤꯔꯒ ꯅꯞꯁꯥꯒꯤ ꯃꯈꯥꯗ ꯄꯤꯐꯝ ꯊꯣꯛꯄ ꯆꯦꯡꯁꯤꯡ ꯑꯊꯨꯕ ꯃꯇꯝꯗ ꯐꯪꯍꯟꯕꯤꯌꯨ ꯍꯥꯏꯅ ꯀꯦꯟꯗ꯭ꯔ ꯑꯁꯤꯒꯤ ꯃꯤꯌꯥꯝꯅ ꯆꯤꯐ ꯃꯤꯅꯤꯁꯇꯔ ꯑꯦꯟ ꯕꯤꯔꯦꯟꯒꯤ ꯄꯨꯛꯅꯤꯡ ꯆꯤꯡꯁꯤꯜꯂꯛꯂꯤ꯫ ꯋꯥꯡꯖꯤꯡ ꯇꯦꯟꯊꯥ ACꯒꯤ ꯃꯅꯨꯡꯗ ꯂꯩꯕ ꯇꯣꯉꯥꯟ ꯇꯣꯉꯥꯟꯕ ꯀ꯭ꯂꯕ ꯑꯣꯔꯒꯅꯥꯏꯖꯦꯁꯟꯁꯤꯡ, ꯃꯩꯔꯥ ꯄꯥꯏꯕꯤꯁꯤꯡꯒꯤ ꯃꯤꯍꯨꯠ ꯌꯥꯎꯅ ꯁꯔꯨꯛ ꯌꯥꯗꯨꯅ ꯄꯥꯡꯊꯣꯛꯈꯤꯕ ꯄꯥꯎꯒꯤ ꯃꯤꯐꯝ ꯑꯃꯗ ꯋꯥꯡꯖꯤꯡ ꯋꯥꯡꯈꯩꯗꯒꯤ ꯉꯥꯉꯣꯝ ꯁꯨꯔꯖꯤꯠꯅ ꯍꯥꯏ, ꯅꯣꯡꯂꯩ ꯅꯨꯡꯁꯤꯠ ꯑꯗꯨꯗ ꯊꯧꯕꯥꯜ ꯗꯤꯁꯇ꯭ꯔꯤꯛ ꯆꯥꯎꯅ ꯑꯃꯥꯡ ꯑꯇꯥ ꯊꯣꯛꯈꯤ꯫ ꯋꯥꯡꯖꯤꯡ ꯇꯦꯟꯊꯥ AC ꯈꯛꯇꯗ ꯌꯨꯝ 10,000ꯒꯤ ꯃꯊꯛꯇ ꯑꯃꯥꯡ ꯑꯇꯥ ꯊꯣꯛꯈꯤ꯫ ꯃꯁꯤꯅ ꯗꯤꯁꯇ꯭ꯔꯤꯛ ꯑꯁꯤꯒꯤ ꯈ꯭ꯋꯥꯏꯗꯒꯤ ꯑꯃꯥꯡ ꯑꯇꯥ ꯊꯣꯛꯄ꯫ ꯍꯧꯈꯤꯕ ꯆꯍꯤꯒꯤ ꯃꯦ 3ꯗꯒꯤ ꯀꯥꯡꯂꯨꯞ ꯑꯅꯤꯒꯤ ꯃꯔꯛꯇ ꯊꯣꯛꯂꯤꯕ ꯂꯥꯟ ꯑꯁꯤꯅ ꯃꯔꯝ ꯑꯣꯏꯔꯒ ꯁꯨꯐꯝ ꯅꯣꯝꯐꯝ ꯂꯩꯇꯗꯨꯅ ꯃꯤꯌꯥꯝ ꯈꯝ ꯊꯦꯡꯅ ꯑꯋꯥꯕ ꯃꯥꯌꯣꯛꯅꯔꯤꯕꯅꯤ꯫ ꯃꯁꯤꯒꯤ ꯃꯊꯛꯇ ꯑꯀꯟꯕ ꯅꯣꯡꯂꯩ ꯅꯨꯡꯁꯤꯠ ꯁꯤꯠꯇꯨꯅ ꯃꯤꯌꯥꯝꯒꯤ ꯂꯨ ꯀꯣꯛꯄꯗ ꯂꯦꯟ ꯇꯥꯁꯤꯟꯕ ꯍꯥꯏꯕꯒꯨꯝꯕ ꯊꯧꯑꯣꯡ ꯑꯗꯨꯒ ꯆꯞ ꯃꯥꯟꯅꯅ ꯂꯩꯔꯤꯕꯅꯤ꯫ ꯍꯤꯔꯝ ꯑꯁꯤꯗ ꯅꯞꯁꯥꯒꯤ ꯃꯈꯥꯗ ꯂꯩꯉꯥꯛꯅ ꯊꯥ ꯈꯨꯗꯤꯡꯒꯤ ꯃꯤꯌꯥꯝꯗ ꯄꯤꯐꯝ ꯊꯣꯛꯄ ꯆꯦꯡ ꯋꯥꯡꯖꯤꯡ ꯇꯦꯟꯊꯥ AC ꯑꯁꯤꯒꯤ ꯑꯣꯏꯅ ꯍꯧꯈꯤꯕ ꯑꯦꯄ꯭ꯔꯤꯜ ꯊꯥꯗꯒꯤ ꯐꯪꯂꯛꯇꯕꯅ ꯃꯤꯌꯥꯝꯗ ꯍꯦꯟꯅ ꯑꯋꯥꯕ ꯃꯥꯌꯣꯛꯅꯔꯦ꯫ ꯍꯤꯔꯝ ꯑꯁꯤꯗ ꯁ꯭ꯇꯦꯠꯁꯤꯒꯤ ꯃꯄꯤ ꯃꯄꯥ ꯑꯣꯏꯔꯤꯕ ꯆꯤꯐ ꯃꯤꯅꯤꯁꯇꯔꯅ ꯃꯤꯠꯌꯦꯡ ꯆꯪꯕꯤꯗꯨꯅ ꯆꯦꯡ ꯐꯪꯍꯟꯅꯕ ꯍꯣꯠꯅꯕꯤꯌꯨ, ꯂꯣꯏꯅꯅ ꯅꯣꯡꯂꯩ ꯅꯨꯡꯁꯤꯠꯅ ꯑꯃꯥꯡ ꯑꯇꯥ ꯊꯣꯛꯈ꯭ꯔꯕ ꯌꯨꯝꯁꯤꯡꯗ ꯇꯦꯡꯕꯥꯡ ꯄꯤꯒꯅꯤ ꯍꯥꯏꯅ ꯂꯥꯎꯊꯣꯛꯈꯤꯕ ꯑꯗꯨ ꯑꯊꯨꯕ ꯃꯇꯝꯗ ꯊꯕꯛꯇꯨ ꯑꯣꯟꯊꯣꯛꯄꯤꯌꯨ ꯍꯥꯏꯅ ꯁꯔꯨꯛ ꯌꯥꯈꯤꯕ ꯃꯤꯌꯥꯝꯅ ꯐꯣꯡꯗꯣꯛꯈꯤ꯫ ꯀꯨꯝꯖꯥ 1962ꯗ ꯂꯤꯡꯈꯠꯈꯤꯕ ꯆꯍꯤ 62 ꯁꯨꯔꯕ ꯃꯅꯤꯄꯨꯔ ꯂꯩꯉꯥꯛꯀꯤ ꯑꯃꯠꯇ ꯉꯥꯏꯔꯕ ꯏꯁꯩ ꯇꯝꯐꯝ ꯑꯃ ꯑꯣꯏꯔꯤꯕ ꯁ꯭ꯔꯤ ꯁ꯭ꯔꯤ ꯕꯥꯜ ꯃꯨꯀꯨꯟꯗꯣ ꯗꯦꯕ ꯃ꯭ꯌꯨꯖꯤꯛ ꯀꯣꯂꯦꯖ ꯑꯁꯤ ꯅꯣꯡꯃ ꯅꯣꯡꯃꯒꯤ ꯐꯤꯕꯝ ꯁꯣꯛꯆꯤꯜꯂꯛꯄꯅ ꯃꯔꯝ ꯑꯣꯏꯔꯒ ꯀꯣꯂꯦꯖ ꯑꯁꯤꯒꯤ ꯂꯩꯐꯝ ꯊꯣꯛꯄ ꯇꯤꯆꯤꯡ ꯑꯃꯗꯤ ꯅꯟ ꯇꯤꯆꯤꯡ ꯁ꯭ꯇꯥꯐ ꯁꯨꯅ ꯂꯩꯇꯕ ꯑꯃꯗꯤ ꯃꯑꯣꯡ ꯃꯔꯤꯜ ꯇꯥꯅ ꯇꯥꯛꯄꯤ ꯇꯝꯕꯤꯕ ꯋꯥꯠꯂꯛꯄ ꯑꯁꯤꯅ ꯃꯔꯝ ꯑꯣꯏꯔꯒ ꯃ꯭ꯌꯨꯖꯤꯛ ꯀꯣꯂꯦꯖ ꯑꯁꯤ ꯃꯨꯠꯈꯤꯕ ꯌꯥꯕꯒꯤ ꯐꯤꯕꯝꯗ ꯂꯩꯔꯦ꯫ ꯃꯔꯝ ꯑꯁꯤꯅ ꯃ꯭ꯌꯨꯖꯤꯛ ꯀꯣꯂꯦꯖ ꯑꯁꯤꯕꯨ ꯀꯜꯍꯧꯅꯕ ꯂꯩꯉꯥꯛꯅ ꯑꯊꯨꯕꯗ ꯃꯤꯠꯌꯦꯡ ꯆꯪꯕꯤꯌꯨ ꯍꯥꯏꯅ ꯀꯣꯂꯦꯖ ꯑꯁꯤꯒꯤ ꯁ꯭ꯇꯨꯗꯦꯟꯠ ꯌꯨꯅꯤꯌꯟꯅ ꯊꯥꯗꯣꯔꯛꯄ ꯆꯦꯔꯣꯜ ꯑꯃꯅ ꯍꯥꯏꯔꯤ꯫ ꯁ꯭ꯇꯨꯗꯦꯟꯠ ꯌꯨꯅꯤꯌꯟ ꯑꯁꯤꯒꯤ ꯄ꯭ꯔꯁꯤꯗꯦꯟꯠ A Rabindra ꯁꯤꯡꯍꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏ, ꯃꯊꯧ ꯇꯥꯕ ꯑꯣꯖꯥ ꯋꯥꯠꯄ ꯃꯇꯝ ꯆꯥꯅ ꯍꯥꯞꯄꯒꯤ ꯃꯍꯨꯠꯇ ꯑꯣꯊꯣꯔꯤꯇꯤꯁꯤꯡꯅ ꯃꯥꯒꯤ ꯃꯥꯒꯤ ꯅꯛꯅꯕ ꯈꯨꯠꯆꯥꯕꯤ ꯃꯤꯑꯣꯏꯁꯤꯡ ꯀꯣꯂꯦꯖ ꯑꯁꯤꯗ ꯍꯥꯞꯆꯤꯜꯍꯧꯅꯕ ꯍꯣꯠꯅꯔꯛꯂꯤ꯫ ꯀꯣꯂꯦꯖ ꯑꯁꯤꯗ ꯍꯥꯡꯂꯤꯕ ꯁꯪꯒꯤꯠ ꯕꯤꯁꯥꯔꯠ ꯍꯥꯏꯕ ꯗꯤꯒ꯭ꯔꯤ ꯀꯣꯔꯁ ꯑꯁꯤ ꯍꯤꯟꯗꯨꯁꯇꯥꯅꯤ ꯀ꯭ꯂꯥꯁꯤꯀꯦꯜ ꯃ꯭ꯌꯨꯖꯤꯛꯀꯤ ꯆꯍꯤ 5ꯒꯤ ꯑꯣꯏꯕ ꯀꯣꯔꯁ ꯑꯃꯅꯤ꯫ ꯀꯣꯔꯁ ꯑꯁꯤꯗ ꯚꯣꯀꯦꯜ, ꯇꯕ꯭ꯂꯥ, ꯚꯥꯏꯑꯣꯂꯤꯟ, ꯁꯤꯇꯥꯔ, ꯐ꯭ꯂꯨꯠ ꯑꯃꯗꯤ ꯒꯤꯇꯔꯅꯆꯤꯡꯕ ꯇꯝꯕꯤꯕꯒꯤ ꯈꯨꯗꯣꯡꯆꯥꯕ ꯂꯩꯔꯤ꯫ ꯁꯕꯖꯦꯛꯁꯤꯡ ꯑꯁꯤꯒꯤ ꯊꯤꯑꯣꯔꯤ ꯑꯃꯁꯨꯡ ꯄ꯭ꯔꯦꯛꯇꯤꯀꯦꯜ ꯄꯦꯄꯔ ꯑꯣꯏꯅ ꯂꯩ꯫ ꯅꯣꯡꯃꯗ ꯁꯕꯖꯦꯛ ꯈꯨꯗꯤꯡꯒꯤ ꯄ꯭ꯔꯦꯛꯇꯤꯀꯦꯜ ꯈꯛꯀꯤ ꯑꯣꯏꯅ ꯀ꯭ꯂꯥꯁ ꯃꯉꯥ ꯃꯉꯥ ꯂꯩ꯫ ꯃꯁꯤꯒꯤ ꯃꯊꯛꯇ ꯀ꯭ꯂꯥꯁ ꯈꯨꯗꯤꯡꯒꯤ ꯊꯤꯑꯣꯔꯤ ꯀ꯭ꯂꯥꯁ ꯂꯩꯒꯗꯧꯔꯤꯕꯅꯤ꯫ ꯃꯔꯝ ꯑꯁꯤꯅ ꯁꯕꯖꯦꯛ ꯈꯨꯗꯤꯡꯒꯤ ꯑꯣꯖꯥ ꯑꯍꯨꯝ ꯑꯍꯨꯝ ꯇꯉꯥꯏ ꯐꯗꯦ꯫ ꯀꯣꯂꯦꯖ ꯑꯁꯤꯗ ꯍꯧꯖꯤꯛ ꯂꯩꯔꯤꯕ ꯑꯣꯖꯥ ꯃꯁꯤꯡ ꯑꯁꯤ ꯌꯥꯝꯅ ꯋꯥꯠꯄꯗ ꯅꯠꯇꯅ ꯑꯣꯖꯥ ꯀꯌꯥ ꯑꯃꯁꯨ ꯊꯕꯛꯇꯒꯤ ꯄꯣꯊꯥꯈꯤꯕꯗꯒꯤ ꯑꯋꯥꯠꯄ ꯀꯌꯥ ꯑꯃꯁꯨ ꯂꯩꯔꯦ꯫ ꯀꯣꯂꯦꯖ ꯑꯁꯤ ꯃꯍꯩ ꯇꯝꯕ ꯂꯥꯛꯂꯤꯕꯁꯤꯡꯅ ꯅꯣꯡꯃꯗ ꯄꯨꯡ 1ꯈꯛꯀꯤ ꯄ꯭ꯔꯦꯛꯇꯤꯀꯦꯜ ꯄꯦꯔꯣꯗ ꯑꯃꯃꯝꯈꯛ ꯇꯝꯕ ꯐꯪꯂꯤ꯫ ꯃꯍꯩꯔꯣꯏ ꯈꯔꯅ ꯅꯣꯡꯃꯒꯤ ꯄꯨꯡ 1ꯈꯛꯀꯤ ꯄꯦꯔꯣꯗ ꯐꯥꯎꯕ ꯍꯞꯇꯥ ꯑꯃꯗ ꯑꯍꯨꯝꯈꯛꯇꯃꯛ ꯐꯪꯂꯤ꯫ ꯀꯔꯤꯒꯨꯝꯕ ꯃꯇꯝꯗ ꯀ꯭ꯂꯥꯁ ꯇꯧꯗꯕꯁꯨ ꯌꯥꯎꯔꯤ꯫ ꯀꯣꯂꯦꯖ ꯑꯁꯤꯒꯤ ꯑꯣꯏꯅ ꯂꯩꯐꯝ ꯊꯣꯛꯄ ꯏꯟꯁꯇ꯭ꯔꯨꯃꯦꯟꯠꯁꯤꯡ ꯃꯁꯤꯡ ꯁꯨꯅ ꯊꯝꯕꯤꯗꯕꯅ ꯃꯍꯩꯔꯣꯏꯁꯤꯡꯗ ꯈꯨꯗꯣꯡꯆꯥꯗꯕ ꯀꯌꯥ ꯃꯥꯌꯣꯛꯅꯍꯜꯂꯤ꯫ ꯆꯍꯤ ꯈꯨꯗꯤꯡꯒꯤ ꯃꯍꯩꯔꯣꯏꯁꯤꯡꯗꯒꯤ ꯂꯥꯏꯕ꯭ꯔꯦꯔꯤ ꯐꯤ ꯂꯧꯗꯨꯅ ꯂꯥꯛꯂꯕꯁꯨ ꯉꯁꯤ ꯐꯥꯎꯕ ꯃꯍꯩꯔꯣꯏꯁꯤꯡꯗ ꯂꯥꯏꯕ꯭ꯔꯦꯔꯤꯒꯤ ꯈꯨꯗꯣꯡꯆꯥꯕꯗꯤ ꯑꯃꯠꯇ ꯐꯪꯍꯟꯗꯅ ꯂꯩꯔꯤ꯫ ꯆꯍꯤ ꯑꯁꯤꯃꯛꯀꯤ ꯃꯥꯔꯆ 7ꯇ ꯀꯣꯂꯦꯖ ꯑꯁꯤꯒꯤ ꯚꯣꯀꯦꯜ ꯂꯦꯛꯆꯔꯔ ꯑꯃ, ꯇꯕ꯭ꯂꯥ ꯖꯨꯅꯤꯌꯔ ꯂꯦꯛꯆꯔꯔ ꯑꯃ ꯑꯃꯁꯨꯡ ꯇꯕ꯭ꯂꯥ ꯑꯦꯀꯝꯄꯅꯤꯁ ꯑꯃ ꯀꯟꯇ꯭ꯔꯦꯛ ꯕꯦꯁꯤꯁꯇ ꯂꯧꯅꯕ ꯅꯣꯇꯤꯁ ꯑꯥꯔꯠ ꯑꯦꯟ ꯀꯜꯆꯔꯒꯤ ꯗꯥꯏꯔꯦꯛꯇꯔꯅ ꯊꯣꯛꯈꯤ꯫ ꯇꯕꯂꯥꯒꯤ ꯖꯨꯅꯤꯌꯔ ꯂꯦꯛꯆꯔ ꯑꯃ ꯌꯥꯎꯔꯕꯁꯨ ꯑꯣꯖꯥ ꯑꯃꯈꯛ ꯂꯩꯔꯤꯕ ꯑꯇꯩ ꯁꯕꯖꯦꯛꯁꯤꯡꯒꯤ ꯑꯣꯖꯥ ꯍꯥꯞꯄꯒꯤ ꯃꯍꯨꯠꯇ ꯑꯦꯀꯝꯄꯅꯤꯁ ꯑꯣꯖꯥꯅ ꯍꯦꯟꯅ ꯃꯔꯨ ꯑꯣꯏꯕꯗꯧꯅ ꯇꯕꯂꯥ ꯑꯦꯀꯝꯄꯅꯤꯁ ꯑꯃ ꯑꯃꯨꯛ ꯂꯧꯁꯤꯟꯅꯕ ꯆꯠꯊꯔꯛꯂꯤꯕ ꯊꯧꯑꯣꯡ ꯑꯁꯤ ꯀꯣꯂꯦꯖ ꯑꯁꯤꯕꯨ ꯀꯔꯤꯁꯨ ꯈꯟꯗꯕ ꯃꯥꯒꯤ ꯃꯥꯒꯤ ꯅꯛꯅꯕ ꯈꯨꯠꯆꯥꯕꯤ ꯃꯤꯑꯣꯏꯁꯤꯡ ꯄꯨꯁꯤꯜꯍꯧꯅꯕ ꯍꯣꯠꯅꯕꯗ ꯍꯦꯟꯅ ꯈꯟꯕ ꯂꯣꯏꯔꯒ ꯃꯅꯨꯡꯒꯤ ꯑꯣꯏꯅ ꯅꯣꯇꯤꯁ ꯊꯣꯛꯄ꯭ꯔꯥ ꯍꯥꯏꯅ ꯆꯤꯡꯅꯕ ꯄꯣꯛꯂꯦ꯫ ꯚꯣꯀꯦꯜꯒꯤ ꯑꯣꯖꯥ ꯅꯨꯄꯤ ꯃꯔꯤ ꯂꯩꯅ ꯂꯩꯅ ꯑꯃꯨꯛꯀꯁꯨ ꯚꯣꯀꯦꯜꯒꯤ ꯑꯣꯏꯕ ꯑꯣꯖꯥ ꯅꯨꯄꯤ ꯂꯧꯕꯤꯒꯅꯨ, ꯑꯣꯖꯥ ꯅꯨꯄꯥ ꯑꯣꯏꯅ ꯂꯧꯕꯤꯌꯨ, ꯑꯇꯣꯞꯄ ꯁꯕꯖꯦꯛꯀꯤ ꯑꯋꯥꯠꯄ ꯑꯣꯖꯥꯁꯤꯡ ꯂꯧꯕꯤꯌꯨ ꯑꯃꯗꯤ ꯏꯟꯁꯇ꯭ꯔꯨꯃꯦꯟ ꯑꯋꯥꯠꯄ ꯂꯩꯕꯤꯌꯨ ꯍꯥꯏꯔꯤꯕꯁꯤꯡ ꯑꯁꯤ ꯆꯍꯤ ꯑꯁꯤꯒꯤ ꯁꯦꯁꯟ ꯍꯧꯕ ꯅꯪꯅꯕ ꯊꯕꯛ ꯑꯣꯏꯅ ꯄꯥꯡꯊꯣꯛꯄꯤꯌꯨ ꯍꯥꯏꯅ ꯑꯏꯕ ꯆꯦꯔꯣꯜ ꯄꯤꯗꯨꯅ ꯃꯔꯤ ꯂꯩꯅꯕ ꯑꯣꯊꯣꯔꯤꯇꯤꯁꯤꯡꯗ ꯍꯥꯏꯖꯈꯤ꯫ ꯀꯣꯂꯦꯖ ꯑꯁꯤꯒꯤ ꯑꯣꯖꯥꯁꯤꯡꯒꯤ ꯑꯦꯁꯣꯁꯤꯌꯦꯁꯟꯅꯁꯨ ꯃꯔꯤ ꯂꯩꯅꯕꯁꯤꯡꯗ ꯃꯦꯃꯣꯔꯦꯟꯗꯝ ꯑꯅꯤꯔꯛ ꯄꯤꯗꯨꯅ ꯈꯪꯍꯟꯈ꯭ꯔꯕꯁꯨ ꯁꯦꯁꯟ ꯍꯧꯔꯕ ꯐꯥꯎꯕ ꯊꯕꯛ ꯑꯣꯏꯅ ꯄꯥꯡꯊꯣꯛꯇꯅ ꯂꯩꯔꯤꯕ ꯑꯁꯤ ꯌꯥꯝꯅ ꯂꯥꯏꯕꯛ ꯊꯤꯕꯅꯤ꯫ ꯑꯁꯤꯒꯨꯝꯕ ꯈꯨꯗꯣꯡꯆꯥꯗꯕ ꯀꯌꯥ ꯑꯁꯤ ꯌꯦꯡꯂꯒ ꯃꯍꯩꯔꯣꯏꯁꯤꯡꯅ ꯃꯄꯨꯡ ꯐꯥꯅ ꯃꯍꯩ ꯇꯝꯕ ꯐꯪꯖꯅꯕꯒꯤꯗꯃꯛ ꯊꯥ ꯑꯁꯤꯒꯤ 22ꯗꯒꯤ ꯀꯣꯂꯦꯖ ꯑꯁꯤ ꯊꯤꯡꯖꯤꯟꯕ, ꯀ꯭ꯂꯥꯁ ꯕꯣꯏꯀꯣꯠ ꯇꯧꯕꯅꯆꯤꯡꯕ ꯃꯈꯜ ꯀꯌꯥꯒꯤ ꯈꯣꯡꯖꯪꯁꯤꯡ ꯆꯪꯁꯤꯜꯂꯒꯅꯤ꯫ ꯃꯅꯤꯄꯨꯔꯗ ꯊꯣꯛꯂꯤꯕ ꯏꯔꯥꯡ ꯑꯁꯤꯒꯤ ꯃꯔꯝꯗ ꯀꯔꯤꯁꯨ ꯈꯪꯗꯅ ꯗ ꯍꯤꯟꯗꯨ ꯄꯥꯎꯆꯦꯅ ꯃꯦ 15ꯗ ꯃꯅꯤꯄꯨꯔꯒꯤ ꯋꯥꯊꯣꯛ ꯑꯁꯤꯒꯤ ꯃꯃꯨꯠ ꯇꯥꯅ ꯈꯪꯗꯅ ꯄꯥꯎ ꯐꯣꯡꯕꯅ ꯃꯔꯝ ꯑꯣꯏꯔꯒ ꯆꯤꯐ ꯃꯤꯅꯤꯁꯇꯔ ꯑꯦꯟ ꯕꯤꯔꯦꯟꯅ ꯀꯥꯝꯖꯣꯡ ꯗꯤꯁꯇ꯭ꯔꯤꯛꯇ ꯑꯥꯏꯟ ꯀꯥꯏꯅ ꯃ꯭ꯌꯥꯟꯃꯥꯔꯗꯒꯤ ꯃꯤꯇꯣꯞ ꯆꯪꯁꯤꯜꯂꯛꯄ ꯃꯤꯁꯤꯡ 5,457 ꯑꯁꯤ ꯈꯛꯇꯕꯨ ꯎꯔꯒ ꯄꯥꯎ ꯐꯣꯡꯂꯦ ꯍꯥꯏꯅ ꯃꯅꯤꯄꯨꯔ ꯂꯩꯉꯥꯛꯀꯤ Directorate of Information and Public Relationꯅ ꯊꯥꯗꯣꯔꯛꯄ ꯆꯦꯔꯣꯜ ꯑꯃꯅ ꯌꯥꯅꯤꯡꯗꯕ ꯐꯣꯡꯗꯣꯔꯛꯂꯤ꯫ ꯃꯅꯤꯄꯨꯔꯗ ꯃ꯭ꯌꯥꯟꯃꯥꯔ ꯃꯅꯨꯡꯗ ꯃꯤꯂꯤꯇꯔꯤ ꯀ꯭ꯌꯨ ꯆꯠꯊꯈ꯭ꯔꯕ ꯃꯇꯨꯡꯗ ꯏꯂꯤꯒꯦꯜ ꯏꯃꯤꯒ꯭ꯔꯦꯟꯠ ꯈꯔ ꯅꯧꯅ ꯆꯪꯁꯤꯜꯂꯛꯄ ꯑꯁꯤꯗꯤ ꯀꯔꯤꯁꯨ ꯅꯠꯇꯦ꯫ ꯃꯁꯤꯒꯤ ꯃꯃꯥꯡꯗ ꯃꯅꯤꯄꯨꯔ ꯂꯩꯉꯥꯛꯅ ꯑꯥꯏꯟ ꯀꯥꯏꯅ ꯆꯪꯁꯤꯜꯂꯛꯄ ꯏꯃꯤꯒ꯭ꯔꯦꯟꯠꯁꯤꯡꯒꯤ ꯕꯥꯏꯑꯣꯃꯦꯇ꯭ꯔꯤꯛ ꯗꯥꯇꯥ ꯈꯣꯝꯒꯠꯄ ꯍꯧꯗ꯭ꯔꯤꯉꯩ ꯃꯃꯥꯡꯗ ꯃꯅꯤꯄꯨꯔ ꯂꯩꯉꯥꯛꯅ ꯁꯛꯈꯪꯗꯕ ꯑꯅꯧꯕ ꯈꯨꯜ 996 ꯂꯤꯡꯂꯝꯕ ꯊꯦꯡꯅꯈ꯭ꯔꯦ꯫ ꯃꯁꯤ ꯆꯍꯤ ꯁꯥꯡꯅ ꯃꯅꯤꯄꯨꯔꯗ ꯃ꯭ꯌꯥꯟꯃꯥꯔꯗꯒꯤ ꯑꯥꯏꯟ ꯀꯥꯏꯅ ꯃꯤ ꯆꯪꯁꯤꯜꯂꯛꯄ ꯁꯦꯟꯅꯍꯧꯗꯕꯗꯒꯤꯅꯤ꯫ ꯃꯅꯤꯄꯨꯔ ꯂꯩꯉꯥꯛꯅ ꯏꯂꯤꯒꯦꯜ ꯏꯃꯤꯒ꯭ꯔꯦꯟꯠꯁꯤꯡ ꯕꯥꯏꯑꯣꯃꯦꯇ꯭ꯔꯤꯛ ꯗꯥꯇꯥ ꯈꯣꯝꯒꯠꯄ ꯍꯧꯔꯛꯄ ꯑꯁꯤ 2023ꯒꯤ ꯐꯦꯕ꯭ꯔꯨꯋꯥꯔꯤ ꯊꯥ ꯈꯛꯇꯗꯒꯤꯅꯤ꯫ ꯃꯁꯤ ꯀꯤ ꯃꯤꯅꯤꯁꯇꯔ ꯑꯃꯁꯨ ꯑꯣꯏꯔꯤꯕ ꯂꯦꯠꯄꯥꯎ ꯍꯥꯎꯀꯤꯞꯅ ꯆꯦꯌꯔꯃꯦꯟ ꯑꯣꯏꯅ ꯀꯦꯕꯤꯅꯦꯠ ꯁꯕ ꯀꯃꯤꯇꯤ ꯑꯃ ꯁꯦꯝꯗꯨꯅ ꯌꯦꯡꯁꯤꯜꯂꯕ ꯃꯇꯨꯡ ꯈꯛꯇꯗ ꯄꯥꯏꯈꯠꯄ ꯊꯕꯛꯅꯤ꯫ ꯀꯃꯤꯇꯤ ꯑꯁꯤꯗ ꯅꯥꯒꯥ MLA ꯑꯋꯥꯡꯕꯧ ꯅ꯭ꯌꯨꯃꯥꯏ ꯑꯃꯗꯤ ꯃꯩꯇꯩꯒꯤ ꯃꯤꯅꯤꯁꯇꯔ TH ꯕꯁꯟꯇꯀꯨꯃꯥꯔ ꯌꯥꯎꯔꯤ꯫ ꯀꯦꯕꯤꯅꯦꯠ ꯁꯕ ꯀꯃꯤꯇꯤ ꯑꯁꯤꯅ ꯃꯅꯤꯄꯨꯔꯒꯤ ꯃꯐꯝ 41ꯗ ꯏꯂꯤꯒꯦꯜ ꯏꯃꯤꯒ꯭ꯔꯦꯟꯠ 2,187 ꯂꯩꯔꯝꯕ ꯊꯦꯡꯅꯈꯤ꯫ ꯃꯁꯤꯡ ꯌꯥꯝꯂꯕ ꯏꯂꯤꯒꯦꯜ ꯏꯃꯤꯒ꯭ꯔꯦꯟꯠꯁꯤꯡ ꯂꯩꯔꯦ ꯍꯥꯏꯅ ꯑꯍꯥꯟꯕ ꯇꯥꯡꯀꯛꯀꯤ ꯌꯦꯡꯁꯤꯟꯕꯗ ꯊꯦꯡꯅꯈꯤꯕ ꯑꯁꯤꯗꯒꯤ ꯃꯅꯤꯄꯨꯔꯗ ꯑꯥꯏꯟꯅ ꯌꯥꯗꯕ ꯃꯑꯣꯡꯗ ꯈꯨꯟꯗꯥꯁꯤꯜꯂꯛꯈꯤꯕ ꯏꯂꯤꯒꯦꯜ ꯏꯃꯤꯒ꯭ꯔꯦꯟꯠꯁꯤꯡꯒꯤ ꯃꯔꯛꯇ ꯃꯤꯄꯥꯏꯕ ꯄꯣꯛꯄ ꯍꯧꯔꯛꯈꯤ꯫ ꯈꯨꯟꯗꯥꯔꯤꯕ ꯈꯨꯜꯁꯤꯡꯗ ꯌꯦꯡꯁꯤꯟꯅꯅꯕ ꯍꯣꯠꯅꯔꯛꯄꯗ ꯑꯌꯦꯠ ꯑꯄꯟ ꯀꯌꯥ ꯄꯤꯕ ꯍꯧꯔꯛꯈꯤ꯫ ꯂꯩꯉꯥꯛꯀꯤ ꯃꯥꯏꯀꯩꯗꯒꯤ ꯑꯥꯏꯟ ꯀꯥꯏꯅ ꯆꯪꯁꯤꯜꯂꯛꯄ ꯏꯃꯤꯒ꯭ꯔꯦꯟꯠꯁꯤꯡ ꯂꯩꯉꯥꯛꯅ ꯄꯤꯕ ꯁꯦꯜꯇꯔ ꯍꯣꯝꯗ ꯂꯩꯅꯕ ꯈꯪꯍꯟꯈꯤ꯫ ꯑꯗꯨꯕꯨ ꯂꯩꯉꯥꯛꯀꯤ ꯋꯥꯐꯝ ꯑꯗꯨ ꯏꯃꯤꯒ꯭ꯔꯦꯟꯠꯁꯤꯡꯅ ꯌꯥꯈꯤꯗꯦ꯫ ꯂꯩꯕꯥꯛ ꯑꯁꯤꯗ ꯆꯠꯅꯔꯤꯕ ꯑꯥꯏꯟꯁꯤꯡ ꯏꯀꯥꯏ ꯈꯨꯝꯅꯈꯤꯗꯦ꯫ ꯃꯁꯤꯅ ꯃꯅꯤꯄꯨꯔꯗ ꯍꯤꯡꯁꯥ ꯊꯣꯛꯂꯛꯈꯤꯕꯒꯤ ꯑꯆꯧꯕ ꯃꯔꯝ ꯑꯃꯅꯤ꯫ ꯇꯥꯡꯀꯛ ꯑꯅꯤꯔꯛ ꯀꯨꯝꯖꯥ 1962 ꯑꯃꯁꯨꯡ 1998ꯗ ꯃ꯭ꯌꯥꯟꯃꯥꯔꯗꯒꯤ ꯃꯁꯤꯡ ꯌꯥꯝꯂꯕ ꯏꯂꯤꯒꯦꯜ ꯃꯥꯏꯒ꯭ꯔꯦꯟꯠ ꯀꯌꯥ ꯃꯅꯤꯄꯨꯔꯗ ꯆꯪꯂꯛꯈ꯭ꯔꯦ꯫ ꯑꯗꯨꯕꯨ ꯃꯇꯝꯗꯨꯒꯤ ꯂꯩꯉꯥꯛꯅ ꯏꯂꯤꯒꯦꯜ ꯃꯥꯏꯒ꯭ꯔꯦꯟꯠꯁꯤꯡ ꯕꯥꯏꯑꯣꯃꯦꯇ꯭ꯔꯤꯛ ꯗꯥꯇꯥꯅꯆꯤꯡꯕ ꯈꯣꯝꯒꯠꯇꯨꯅ ꯃꯈꯣꯏꯕꯨ ꯀꯟꯇ꯭ꯔꯣꯜ ꯇꯧꯅꯕ ꯍꯣꯠꯅꯈꯤꯗꯦ꯫ ꯃꯗꯨꯒꯤ ꯃꯍꯨꯠꯇ ꯄ꯭ꯔꯣꯇꯦꯛꯇꯦꯗ ꯐꯣꯔꯦꯁꯠ ꯑꯦꯔꯤꯌꯥ ꯃꯅꯨꯡꯗ ꯑꯥꯏꯟ ꯌꯥꯗꯕ ꯃꯑꯣꯡꯗ ꯂꯝ ꯈꯣꯞꯆꯤꯜꯂꯒ ꯈꯨꯟꯗꯥꯁꯤꯜꯂꯛꯄꯗ ꯎꯁꯤꯟꯅꯗꯅ ꯂꯩꯈꯤ꯫ ꯗꯦꯃꯣꯒ꯭ꯔꯥꯐꯤꯗ ꯆꯥꯎꯅ ꯑꯍꯣꯡꯕ ꯂꯥꯛꯈꯤꯕ ꯑꯗꯨꯕꯨ ꯍꯤꯟꯗꯨ ꯄꯥꯎꯆꯦꯅ ꯅꯥꯊꯩꯔꯦ꯫ ꯃꯗꯨꯒꯤ ꯃꯍꯨꯠꯇ ꯇꯦꯔꯤꯇꯣꯔꯤꯌꯦꯜ ꯑꯁꯤꯅ ꯃꯅꯤꯄꯨꯔ ꯂꯩꯉꯥꯛꯄꯨ ꯀꯥꯡꯂꯨꯞ ꯑꯃꯗ ꯇꯥꯊꯤ ꯍꯥꯏꯅ ꯃꯔꯥꯜ ꯁꯤꯔꯤ꯫ ꯄꯨꯝꯅꯃꯛ ꯑꯁꯤ ꯄꯨꯝꯂꯥꯟ ꯂꯥꯟꯕ ꯃꯅꯤꯄꯨꯔ ꯂꯩꯉꯥꯛꯄꯨ ꯂꯥꯟꯅ ꯄꯥꯎꯊꯣꯛꯄꯤꯕꯒꯤ ꯊꯧꯑꯣꯡꯅꯤ꯫ ꯁ꯭ꯇꯦꯠ ꯂꯩꯉꯥꯛꯅ ꯀꯥꯡꯂꯨꯞ ꯑꯃꯠꯇꯗ ꯌꯦꯡꯊꯤꯕ ꯂꯩꯇꯦ꯫ ꯁ꯭ꯇꯦꯠ ꯑꯁꯤꯗ ꯑꯥꯏꯟ ꯀꯥꯏꯅ ꯆꯪꯁꯤꯜꯂꯛꯄ ꯃꯤꯑꯣꯏꯁꯤꯡ ꯃꯁꯛ ꯈꯪꯗꯣꯛꯅꯕ ꯈꯣꯡꯊꯥꯡ ꯀꯥꯡꯂꯨꯞ ꯑꯃꯈꯛꯀꯤ ꯃꯊꯛꯇ ꯄꯥꯏꯈꯠꯄ ꯅꯠꯇꯦ꯫ ꯂꯩꯉꯥꯛꯅ ꯏꯂꯤꯒꯦꯜ ꯃꯥꯏꯒ꯭ꯔꯦꯟꯠꯁꯤꯡꯒꯤ ꯃꯥꯌꯣꯛꯇ ꯈꯣꯡꯐꯝ ꯆꯦꯠꯅ ꯂꯦꯞꯇꯨꯅ ꯊꯕꯛ ꯇꯧꯏ꯫ ꯁꯦꯟꯇ꯭ꯔꯦꯜ ꯒꯚꯔꯟꯃꯦꯟꯠꯅ ꯄꯤꯔꯛꯄ ꯗꯤꯔꯦꯛꯁꯟꯒꯤ ꯃꯇꯨꯡ ꯏꯟꯅ ꯊꯕꯛ ꯈꯨꯗꯤꯡꯃꯛ ꯌꯦꯡꯁꯤꯜꯂꯤ꯫ ꯃꯅꯤꯄꯨꯔꯗ 1972ꯗ ꯀꯨꯀꯤꯒꯤ MLA ꯇꯔꯨꯛ ꯈꯛꯇꯃꯛ ꯃꯥꯏ ꯄꯥꯛꯄ ꯉꯝꯈꯤ꯫ ꯅꯥꯒꯥꯒꯤꯅ MLA 13 ꯂꯩꯔꯝꯃꯤ꯫ ꯍꯧꯖꯤꯛ ꯅꯥꯒꯥꯒꯤ MLA 10ꯗ ꯍꯟꯊꯈ꯭ꯔꯦ, ꯀꯨꯀꯤꯒꯤꯅ 10ꯗ ꯍꯦꯟꯒꯠꯂꯛꯂꯦ꯫ ꯅꯥꯒꯥꯒꯤ ꯃꯍꯨꯠ ꯍꯟꯊꯔꯛꯂꯤꯕ ꯑꯁꯤ ꯀꯔꯤꯒꯤꯅꯣ? ꯀꯨꯀꯤꯒꯤ ꯂꯦꯖꯤꯁꯂꯦꯆꯔ ꯃꯁꯤꯡ ꯍꯦꯟꯒꯠꯂꯛꯂꯤꯕ ꯑꯁꯤꯅ ꯀꯔꯤꯒꯤꯅꯣ? ꯃꯅꯤꯄꯨꯔꯒꯤ ꯃꯇꯥꯡꯗ ꯑꯁꯦꯡꯕ ꯑꯗꯨ ꯈꯪꯅꯕ ꯍꯤꯟꯗꯨ ꯄꯥꯎꯆꯦꯅ ꯂꯥꯛꯂꯒ ꯔꯦꯀꯣꯔꯗ ꯑꯃꯁꯨꯡ ꯗꯥꯇꯥꯁꯤꯡ ꯌꯦꯡꯂꯕ ꯌꯥꯒꯅꯤ꯫ ꯃꯗꯨꯒꯤ ꯃꯍꯨꯠꯇ ꯄ꯭ꯔꯣꯄꯦꯒꯟꯗꯥ ꯃꯦꯆꯤꯟ ꯑꯃ ꯑꯣꯏꯅ ꯄꯥꯎꯆꯦ ꯑꯁꯤꯕꯨ ꯁꯤꯖꯤꯟꯅꯕꯗꯤ ꯑꯆꯨꯝꯕ ꯑꯣꯏꯔꯣꯏ꯫ ꯄꯥꯎꯆꯦ ꯑꯁꯤꯅ ꯃꯅꯤꯄꯨꯔꯒꯤ ꯎꯃꯪꯒꯤ ꯁꯔꯨꯛ ꯈꯣꯡꯖꯦꯜ ꯌꯥꯡꯅ ꯍꯟꯊꯔꯛꯈꯤꯕ ꯑꯗꯨꯒꯤ ꯃꯇꯥꯡꯗ ꯅꯥꯊꯩꯔꯤꯕ ꯀꯔꯤꯒꯤꯅꯣ? ꯃꯅꯤꯄꯨꯔꯒꯤ ꯎꯃꯪ ꯄꯥꯛ ꯆꯥꯎꯕ ꯆꯤꯡꯗ ꯀꯣꯛꯊꯣꯛꯂꯒ ꯃꯐꯝ ꯑꯗꯨꯗ ꯄꯣꯄꯤ ꯊꯥꯕꯒꯤ ꯊꯕꯛ ꯇꯧꯔꯤꯕꯁꯤꯡ ꯀꯅꯥ ꯀꯅꯥꯅꯣ ꯍꯥꯏꯕꯒꯤ ꯃꯇꯥꯡꯗ ꯍꯤꯟꯗꯨ ꯄꯥꯎꯆꯦꯅ ꯌꯦꯡꯁꯤꯟꯅꯕ ꯍꯣꯠꯅꯕ ꯂꯩꯇꯦ ꯍꯥꯏꯅ ꯆꯦꯔꯣꯜ ꯑꯁꯤꯅ ꯍꯥꯏꯔꯤ꯫ ꯊꯥ ꯑꯁꯤꯒꯤ 14ꯗ ꯂꯤꯂꯣꯡꯒꯤ ꯃꯐꯝ ꯑꯃꯗꯒꯤ ꯃꯁꯛ ꯈꯪꯗꯕꯁꯤꯡꯅ ꯐꯥꯈꯤꯕ ꯃꯤꯑꯣꯏ ꯑꯅꯤꯒꯤ ꯃꯅꯨꯡꯗ ꯊꯧꯕꯥꯜ ꯗꯤꯁꯇ꯭ꯔꯤꯛꯀꯤ ꯀꯩꯕꯨꯡ ꯃꯊꯛ ꯂꯩꯀꯥꯏꯗꯒꯤ MD ꯖꯍꯤꯔ ꯈꯥꯟ ꯑꯦꯂꯥꯏꯁ ꯑꯇꯣꯝꯕ, ꯆꯍꯤ 23, ꯂꯩꯈꯤꯗꯕꯒ ꯂꯣꯏꯅꯅ ꯂꯩꯀꯥꯏ ꯑꯁꯤꯃꯛꯇꯗꯒꯤ MD ꯐꯔꯤꯗ ꯑꯦꯂꯥꯏꯁ ꯕꯣꯏꯆꯥ, ꯆꯍꯤ 20ꯅ ꯑꯔꯨꯕ ꯐꯤꯕꯝꯗ ꯔꯥꯖ ꯃꯦꯗꯤꯁꯤꯇꯤꯗ ꯂꯥꯏꯀꯠꯅꯔꯤꯕ ꯊꯧꯗꯣꯛ ꯑꯁꯤꯕꯨ ꯊꯣꯛꯆꯣꯝ ꯂꯩꯀꯥꯏ ꯌꯨꯊ ꯀ꯭ꯂꯕ, ꯗꯤꯚꯥꯏꯟ ꯅꯣꯡꯄꯣꯛ ꯅꯤꯡꯊꯧ ꯌꯨꯊ ꯀ꯭ꯂꯕ ꯑꯃꯗꯤ ꯐ꯭ꯔꯦꯟꯗꯁ ꯏꯟ ꯅꯤꯗ ꯁꯣꯁꯥꯏꯇꯤ ꯍꯩꯔꯣꯛꯅ ꯑꯋꯥꯕꯗ ꯁꯔꯨꯛ ꯌꯥꯔꯛꯂꯤ꯫ ꯑꯗꯨꯃꯛꯄꯨ ꯊꯧꯗꯣꯛ ꯑꯁꯤꯒ ꯃꯔꯤ ꯂꯩꯅꯅ ꯁꯦꯝꯈꯤꯕ JACꯅ ꯁꯣꯁꯤꯌꯦꯜ ꯃꯦꯗꯤꯌꯥꯗ ꯊꯥꯗꯣꯔꯛꯄ ꯚꯤꯗꯤꯑꯣ ꯑꯃꯗ ꯍꯩꯔꯣꯛꯇ ꯂꯩꯕ ꯀ꯭ꯂꯕ ꯃꯌꯥꯝꯒꯤ ꯃꯃꯤꯡ ꯄꯜꯂꯛꯇꯨꯅ ꯀ꯭ꯂꯕꯁꯤꯡ ꯑꯁꯤꯕꯨ ꯃꯤꯍꯥꯠ ꯑꯗꯨꯒ ꯃꯔꯤ ꯂꯩꯅꯅ ꯆꯦꯟꯅꯍꯟꯅꯅꯕ ꯋꯥꯔꯣꯜ ꯀꯌꯥ ꯐꯣꯡꯗꯣꯔꯛꯄ ꯂꯥꯏꯕꯛ ꯊꯤꯕꯅꯤ ꯍꯥꯏꯅ ꯀ꯭ꯂꯕ ꯑꯍꯨꯝ ꯑꯁꯤꯒꯤ ꯁ꯭ꯇꯦꯠꯃꯦꯟꯠꯅ ꯐꯣꯡꯗꯣꯔꯛꯂꯤ꯫ ꯀ꯭ꯂꯕ ꯑꯍꯨꯝ ꯑꯁꯤꯅ ꯍꯥꯏ, ꯍꯩꯔꯣꯛ ꯑꯄꯨꯟꯕ ꯀ꯭ꯂꯕ ꯑꯃꯗꯤ PPFꯅꯁꯨ ꯊꯕꯛ ꯑꯃ ꯇꯧꯕ ꯃꯇꯝꯗ ꯂꯨꯞꯁꯤꯡꯒ ꯆꯠꯃꯤꯟꯅꯔꯤꯕ ꯀ꯭ꯂꯕꯁꯤꯡ ꯈꯛꯇꯒꯤ ꯃꯃꯤꯡ ꯁꯤꯖꯤꯟꯅꯕꯤꯌꯨ, ꯍꯩꯔꯣꯛꯇ ꯂꯩꯕ ꯀ꯭ꯂꯕꯁꯤꯡꯒꯤ ꯃꯃꯤꯡ ꯁꯤꯖꯤꯟꯅꯕꯤꯒꯅꯨ ꯑꯃꯁꯨꯡ ꯍꯩꯔꯣꯛ ꯑꯄꯨꯟꯕ ꯀ꯭ꯂꯕ ꯑꯃꯗꯤ PPFꯇ ꯀ꯭ꯂꯕ ꯑꯍꯨꯝ ꯑꯁꯤꯒ ꯍꯤꯔꯝ ꯑꯃꯠꯇ ꯃꯔꯤ ꯂꯩꯅꯗꯦ꯫ ꯂꯣꯏꯅꯅ ꯊꯣꯛꯂꯤꯕ ꯂꯥꯜ ꯑꯁꯤꯗ ꯍꯩꯔꯣꯛꯀꯤ ꯃꯤꯌꯥꯝꯅ ꯂꯧꯔꯤꯕ ꯊꯧꯗꯥꯡꯁꯤꯡ ꯃꯁꯛ ꯈꯪꯕꯤꯗꯨꯅ ꯃꯤꯌꯥꯝꯅ ꯏꯀꯥꯏ ꯈꯨꯝꯅꯕꯤꯔꯝꯕ ꯑꯗꯨ ꯉꯔꯥꯡꯒꯤ ꯂꯥꯏꯕꯛ ꯊꯤꯕ ꯊꯧꯗꯣꯛ ꯑꯁꯤꯅ ꯃꯁꯛ ꯊꯤꯍꯜꯂꯦ ꯍꯥꯏꯅ ꯐꯣꯡꯗꯣꯔꯛꯂꯤ꯫ ꯉꯁꯤꯒꯤꯗꯃꯛꯇꯗꯤ ꯀꯪꯂꯩ ꯊꯋꯥꯟꯒꯤ ꯏ-ꯄꯥꯎ ꯌꯦꯡꯕꯤꯔꯤꯕꯁꯤꯡꯕꯨ ꯏꯀꯥꯏ ꯈꯨꯝꯅꯕ ꯎꯠꯆꯕꯒ ꯂꯣꯏꯅꯅ ꯁꯣꯏꯈꯤꯕ ꯂꯥꯟꯈꯤꯕ ꯄꯨꯝꯅꯃꯛ ꯉꯥꯛꯄꯤꯌꯨ ꯍꯥꯏꯕ ꯋꯥꯐꯝ ꯊꯝꯖꯔꯤ꯫